ꯁꯤꯗ ꯍꯥꯏꯒꯦ꯫ ꯇꯧꯔꯣ꯫ ꯑꯩ ꯀꯔꯥꯝ ꯏꯕꯣꯆꯥ, WMC ꯍꯣꯖꯥꯏ ꯗꯤꯁꯇ꯭ꯔꯤꯛꯀꯤ ꯁꯦꯀ꯭ꯔꯦꯇꯔꯤꯅꯤ꯫ ꯉꯁꯤ ꯊꯣꯛꯏꯕ ꯊꯧꯗꯣꯛ ꯑꯁꯦ ꯌꯥꯝꯅ ꯊꯃꯣꯏ ꯁꯣꯛꯏ꯫ ꯊꯧꯗꯣꯛ ꯑꯁꯦ ꯀꯥꯀꯤꯗ ꯑꯩꯈꯣꯏꯒꯤ ꯃꯤꯇꯩ ꯆꯅꯨ ꯑꯃ, ꯄ꯭ꯔꯤꯌꯥ ꯗꯦꯕꯤ, ꯇꯦꯈꯥꯎ ꯍꯦꯃꯟꯇꯣ ꯕꯣꯔꯗꯣꯂꯣꯏꯗ ꯃꯌꯨꯝ ꯄꯥꯟꯕꯅꯤ꯫ ꯑꯗꯨꯕꯨ ꯉꯁꯤ ꯆꯍꯤ ꯐꯥꯖꯤꯜꯂꯦ꯫ ꯃꯥꯒꯤ ꯍꯁꯕꯦꯟꯒꯤ ꯃꯌꯨꯝꯒꯤ ꯃꯤꯅ ꯃꯉꯣꯟꯗ ꯑꯣꯠ ꯅꯩꯅ ꯇꯧꯔꯤ꯫ ꯑꯗꯨꯕꯨ ꯉꯔꯥꯡ 21 ꯇꯥꯔꯤꯛꯇ ꯑꯩꯈꯣꯏꯅ ꯄꯥꯎ ꯐꯪꯖꯩ, ꯅꯨꯄꯤ ꯃꯆꯥ ꯑꯁꯦ ꯃꯣꯏꯅ ꯑꯣꯠ ꯅꯩꯕꯗꯒꯤ ꯁꯪꯁꯥꯔ ꯑꯁꯦ ꯊꯥꯗꯣꯛꯈ꯭ꯔꯦ, ꯁꯤꯔꯦ꯫ ꯑꯗꯣ ꯑꯩꯈꯣꯏꯒꯤ ꯃꯩꯇꯩ ꯁꯪꯒꯣꯊꯟ ꯀꯌꯥꯗꯒꯤ ꯑꯩꯈꯣꯏ ꯄꯥꯎ ꯇꯥꯖꯅ ꯉꯁꯤ ꯂꯧ ꯂꯥꯛꯄꯅꯤ꯫ ꯑꯗꯨꯅ ꯑꯣꯜ ꯃꯤꯇꯩ ꯀꯟꯚꯦꯟꯁꯟ ꯇꯔꯞꯇꯒꯤ ꯃꯤꯇꯩ ꯄꯨꯝꯕꯅ ꯑꯩꯈꯣꯏ ꯉꯁꯤꯒꯤ ꯅꯨꯄꯤ ꯃꯆꯥ ꯑꯁꯤꯒꯤ ꯁꯤꯕꯁꯤꯒꯤ ꯎꯆꯤꯠ ꯃꯇꯤꯛ ꯆꯥꯕ ꯃꯅꯦ ꯋꯥꯌꯦꯜ ꯈꯥꯏꯕꯤꯗꯨꯅ ꯃꯤꯇꯩ ꯄꯨꯝꯅꯃꯛꯅ ꯃꯁꯤꯒꯤꯗꯃꯛ ꯊꯋꯥꯏ ꯍꯛꯆꯥꯡ ꯌꯥꯎꯅ ꯃꯥꯒꯤ ꯃꯌꯨꯝ ꯑꯃꯁꯨꯡ ꯃꯥꯒꯤ ꯇꯨꯡꯒꯤ ꯂꯝꯕꯤ ꯁꯦꯡꯅꯕ ꯑꯩꯈꯣꯏꯅ ꯃꯤꯇꯩ ꯄꯨꯝꯅꯃꯛꯅ ꯍꯧꯅ ꯑꯩꯈꯣꯏ ꯃꯁꯤ ꯃꯇꯦꯡ ꯄꯥꯡꯁꯤ꯫ ꯂꯣꯏꯅꯅ ꯑꯩꯈꯣꯏꯅ ꯄꯨꯂꯤꯁꯇꯁꯨ ꯑꯃꯁꯨꯡ ꯃꯤꯗꯤꯌꯥꯗꯁꯨ ꯍꯥꯏꯖꯔꯦ꯫ ꯑꯗꯣ ꯑꯩꯅ ꯉꯁꯤ ꯃꯌꯥꯝꯗ ꯑꯃꯨꯛꯀ ꯑꯃꯨꯛ ꯈꯨꯔꯨꯝꯖꯅ ꯍꯥꯏꯖꯔꯤ, ꯑꯣꯜ ꯃꯤꯇꯩ ꯀꯟꯚꯦꯟꯁꯟꯒꯤ ꯇꯔꯞꯇ ꯋꯥꯔꯜꯗ ꯂꯩꯕ ꯃꯤꯇꯩ ꯄꯨꯝꯅꯃꯛꯅ ꯉꯁꯤꯒꯤ ꯃꯤꯇꯩ ꯆꯅꯨ ꯑꯃꯗ ꯑꯣꯠꯄꯁꯦ ꯃꯌꯥꯝꯅ